ꯂꯝꯄꯥꯛꯁꯤꯒꯤ ꯃꯐꯝꯗ ꯊꯥꯕꯤꯔꯤꯕ ꯑꯩꯈꯣꯏꯒꯤ ꯃꯦꯖꯤꯛ ꯅꯝꯕꯔ MN06LA 1065 ꯍꯥꯏꯔꯤꯕ ꯃꯦꯖꯤꯛꯁꯤ ꯑꯣꯏꯔꯛꯄ ꯏꯆꯤꯜ ꯏꯅꯥꯎꯁꯤꯡ ꯌꯥꯎꯕꯤꯔꯒꯗꯤ ꯂꯝꯕꯤꯁꯤ ꯊꯥꯗꯣꯛꯅꯕ ꯑꯃꯨꯛ ꯍꯟꯅ ꯅꯤꯡꯁꯤꯡꯖꯒꯦ ꯑꯃꯨꯛ ꯍꯟꯅ ꯅꯤꯡꯁꯤꯡꯖꯔꯤ ꯃꯦꯖꯤꯛ ꯅꯝꯕꯔ MN06LA 1065 ꯍꯥꯏꯔꯤꯕ ꯑꯁꯤ ꯑꯩꯈꯣꯏꯒꯤ ꯂꯝꯄꯥꯛꯀꯤ ꯂꯝꯕꯤꯗ ꯈꯥꯝꯗꯅ ꯊꯝꯂꯦ ꯃꯔꯝ ꯑꯗꯨꯅ ꯆꯠꯊꯣꯛ ꯆꯠꯁꯤꯟꯗ ꯈꯨꯗꯣꯡꯆꯥꯗꯕ ꯈꯔ ꯂꯩꯕꯅ ꯊꯧꯒꯠꯂꯛꯂꯤꯕ ꯑꯩꯈꯣꯏꯒꯤ ꯃꯔꯨꯞ ꯍꯥꯏꯒꯗ꯭ꯔꯥ ꯃꯁꯤꯃ ꯑꯩꯈꯣꯏ ꯌꯥꯝ ꯊꯨꯅ ꯑꯀꯛꯄꯤꯌꯨ ꯅꯠꯇ꯭ꯔꯒꯗꯤ ꯑꯩꯈꯣꯏ ꯂꯣꯏꯅꯅ ꯑꯩꯈꯣꯏꯒꯤ ꯆꯣꯡꯕꯤꯔꯤꯕ ꯊꯥꯕꯜꯁꯤ ꯆꯤꯡ ꯂꯦꯝꯅ ꯆꯣꯡꯕꯤꯌꯨ ꯑꯩꯈꯣꯏ ꯂꯩꯀꯥꯏ ꯂꯩꯀꯥꯏꯒꯤ ꯅꯦꯕꯔ ꯁꯦꯀ꯭ꯔꯦꯇꯔꯤꯁꯤꯡ ꯑꯌꯥꯕ ꯂꯣꯏ ꯄꯤꯖꯈ꯭ꯔꯕꯅꯤ ꯀꯥ ꯍꯦꯟꯅ ꯑꯩꯈꯣꯏꯒꯤ ꯅꯤꯡꯊꯥ ꯄꯨꯔꯥ ꯀꯛꯁꯜꯂꯒ